ꯌꯨꯝꯗ ꯂꯩꯃꯜꯂꯁꯨ ꯇꯥꯏꯝ ꯄꯥꯁꯁꯦ ꯃꯄꯥꯟꯗ ꯈꯔꯅꯤ ꯀꯣꯏꯕꯁꯦ ꯀꯅꯥꯝ ꯂꯩꯇ꯭ꯔꯖꯥꯠꯅꯤ ꯇꯨꯝꯅꯈ꯭ꯔꯖꯥꯠꯅꯤ ꯄꯨꯡ ꯀꯌꯥ ꯇꯥꯔꯒꯦ ꯍꯧꯖꯤꯛꯄꯨ ꯄꯨꯡ 8 ꯇꯔꯥ ꯇꯥꯗꯣꯏ ꯇꯧꯔꯦ ꯀꯅꯥꯝ ꯂꯩꯇ꯭ꯔꯕꯣ ꯇꯧꯔꯤꯁꯤꯕꯨ ꯀꯩꯅꯣ ꯀꯅꯥꯝ ꯊꯣꯛꯂꯛꯇ꯭ꯔꯦ ꯇꯧꯔꯤꯁꯤꯕꯨ ꯇꯨꯝꯅꯈ꯭ꯔꯖꯥꯠꯂꯣ ꯂꯣꯏꯅ ꯊꯣꯛꯂꯛꯑꯣ ꯅꯅꯥ ꯃꯌꯥꯝꯁꯤꯡ ꯊꯣꯛꯂꯛꯑꯣ ꯀꯥꯏ ꯇꯨꯝꯅ ꯂꯩꯔꯒꯦ ꯊꯣꯛꯂꯛꯎꯗꯅ ꯀꯩꯅꯣ ꯂꯣꯏ ꯂꯣꯡ ꯇꯥꯅ ꯇꯨꯝꯅꯈ꯭ꯔ ꯃꯥꯜꯂꯦꯅꯦ ꯍꯧꯖꯤꯛ ꯌꯥꯎꯁꯪ ꯃꯇꯝ ꯌꯧꯔꯝꯅꯤ ꯌꯥꯎꯁꯪ ꯃꯇꯝꯁꯨ ꯍꯧꯔꯖꯥꯠꯂ ꯌꯥꯎꯁꯪ ꯌꯧꯗ꯭ꯔꯤꯉꯩ ꯃꯇꯝꯗꯒꯤ ꯍꯥꯟꯅ ꯂꯥꯛꯄ ꯇꯜꯂꯕ ꯀꯩꯅꯣ ꯂꯥꯏꯐꯇ ꯀꯅꯥꯝ ꯊꯣꯛꯂꯛꯇ꯭ꯔꯦ ꯇꯧꯔꯤꯁꯤꯕꯨ ꯀꯥꯏ ꯆꯠꯅꯈ꯭ꯔꯕ ꯇꯨꯝꯅꯈ꯭ꯔꯕ ꯂꯣꯏꯅ ꯇꯨꯝꯅꯈ꯭ꯔ ꯃꯥꯜꯂꯦ ꯂꯣꯏꯅ